ꯃꯅꯤꯄꯨꯔꯒꯤ ꯑꯣꯏꯅ NRC ꯂꯩꯍꯟꯕ ꯍꯥꯏꯕ ꯑꯁꯤ ꯍꯟꯗꯛ ꯄꯥꯡꯊꯣꯛꯀꯗꯧꯔꯤꯕ ꯏꯂꯦꯛꯁꯟ ꯑꯁꯤꯒꯤ ꯑꯃꯠꯇ ꯉꯥꯏꯔꯕ ꯑꯦꯖꯦꯟꯗꯥꯅꯤ꯫ ꯂꯝꯗꯝ ꯑꯁꯤꯒꯤ ꯇꯣꯉꯥꯟ ꯇꯣꯉꯥꯟꯕ ꯃꯐꯝꯁꯤꯡꯗ ꯚꯣꯠ ꯌꯥꯎꯔꯤ ꯍꯥꯏꯗꯨꯅ ꯈꯣꯡꯖꯪ ꯆꯪꯁꯤꯜꯂꯤꯕ ꯑꯁꯤ ꯇꯧꯕꯤꯒꯅꯨ ꯍꯥꯏꯅ People's Alliance for Peace and Progress Manipur, PAPPMꯒꯤ ꯃꯥꯏꯀꯩꯗꯒꯤ ꯄꯥꯎꯖꯦꯜꯂꯛꯂꯤ꯫ ꯁꯤꯡꯖꯃꯩꯗ ꯂꯩꯕ ꯂꯨꯞ ꯑꯁꯤꯒꯤ ꯑꯣꯐꯤꯁꯇ ꯄꯥꯎꯃꯤꯁꯤꯡꯒ ꯎꯅꯕ ꯑꯃꯗ ꯂꯨꯞ ꯑꯁꯤꯒꯤ ꯄ꯭ꯔꯁꯤꯗꯦꯟꯠ ꯃꯌꯥꯡꯂꯝꯕꯝ ꯕꯣꯕꯤꯅ ꯃꯤꯇꯣꯞꯅ ꯀꯅꯥꯅꯣ ꯍꯥꯏꯕ ꯑꯁꯤ ꯃꯁꯛ ꯈꯪꯗꯣꯛꯀꯦ ꯍꯥꯏꯔꯕꯗꯤ National Register of Citizen, NRC ꯑꯁꯤ ꯃꯅꯤꯄꯨꯔꯒꯤ ꯑꯣꯏꯅ ꯂꯩꯇꯕ ꯌꯥꯔꯣꯏ꯫ ꯌꯦꯜꯍꯧꯃꯤ ꯃꯩꯇꯩꯁꯤꯡꯒꯤ ꯃꯊꯛꯇ ꯀꯨꯀꯤ ꯈꯨꯠꯂꯥꯏ ꯄꯥꯏꯕꯁꯤꯡꯅ ꯏꯔꯥꯡ ꯍꯧꯔꯛꯂꯤꯕ ꯑꯁꯤ ꯃꯤꯇꯣꯞꯁꯤꯡꯅ ꯂꯦꯞꯄ ꯂꯩꯇꯅ ꯃꯅꯤꯄꯨꯔꯗ ꯆꯪꯁꯤꯜꯂꯛꯂꯒ ꯈꯨꯟꯗꯥꯗꯨꯅ ꯂꯩꯁꯤꯜꯂꯛꯄꯒ ꯌꯥꯝꯅ ꯃꯔꯤ ꯂꯩꯅꯩ ꯍꯥꯏꯈꯤ꯫ ꯃꯅꯤꯄꯨꯔꯒꯤ ꯑꯣꯏꯅ NRC ꯂꯩꯍꯟꯒꯅꯤ ꯍꯥꯏꯕ ꯄꯣꯂꯤꯇꯤꯀꯦꯜ ꯄꯥꯔꯇꯤꯒꯤ ꯃꯤꯔꯦꯞꯇ ꯁꯧꯒꯠꯀꯅꯤ ꯍꯥꯏꯅ ꯂꯨꯞ ꯑꯁꯤꯒꯤ ꯄ꯭ꯔꯁꯤꯗꯦꯟꯠ ꯑꯁꯤꯅ ꯊꯝꯅꯗꯨꯅ, ꯃꯅꯤꯄꯨꯔꯒꯤ ꯍꯧꯖꯤꯛ ꯑꯣꯏꯔꯤꯕ ꯃꯇꯝ ꯑꯁꯤꯗ ꯚꯣꯠ ꯌꯥꯎꯔꯣꯏ ꯍꯥꯏꯕ ꯑꯁꯤ ꯌꯥꯝꯅ ꯂꯥꯏꯕꯛ ꯊꯤꯕ ꯋꯥꯐꯝꯅꯤ꯫ ꯚꯣꯠ ꯌꯥꯎꯗꯨꯅ ꯑꯐꯕ ꯃꯤꯍꯨꯠ ꯑꯃ ꯈꯜꯂꯒ ꯑꯊꯨꯕ ꯃꯇꯝꯗ NRC ꯆꯠꯅꯍꯟꯗꯨꯅ ꯃꯤꯇꯣꯞꯁꯤꯡ ꯈꯟꯗꯣꯛꯅꯕ ꯑꯃꯠꯇ ꯑꯣꯏꯅ ꯍꯣꯠꯅꯃꯤꯟꯅꯁꯤ ꯍꯥꯏꯈꯤ꯫ ꯊꯦꯡꯅꯖꯩ꯫ ꯍꯧꯖꯤꯛ ꯑꯌꯥꯝꯕ ꯁꯣꯁꯤꯌꯦꯜ ꯃꯤꯗꯤꯌꯥꯗ ꯀꯩꯗ ꯃꯌꯥꯝ ꯊꯥꯗꯣꯛꯅꯔꯤ꯫ ꯉꯥꯏꯍꯥꯛ ꯂꯩ, ꯀ꯭ꯂꯕꯁ ꯃꯌꯥꯝ ꯑꯃ, ꯃꯩꯔꯥ ꯄꯥꯏꯕꯤ ꯃꯌꯥꯝ ꯑꯃ, "ꯑꯩꯈꯣꯏ ꯚꯣꯠ ꯌꯥꯎꯔꯔꯣꯏ, ꯑꯩꯈꯣꯏ ꯚꯣꯠ ꯌꯥꯎꯔꯔꯣꯏ" ꯍꯥꯏꯕ ꯑꯃ꯫ ꯃꯁꯤ ꯇꯧꯕꯤꯒꯅꯨ꯫ ꯚꯣꯠ ꯌꯥꯎꯒꯗꯕꯅꯤ ꯑꯩꯈꯣꯏ꯫ ꯑꯩꯈꯣꯏꯅ ꯑꯁꯨꯛ ꯀꯨꯏꯅ ꯚꯣꯠ ꯌꯥꯎꯗꯅ, ꯚꯣꯠꯀꯤ ꯚꯦꯂꯨ ꯈꯪꯗꯅ, ꯚꯣꯠꯇ ꯑꯩꯈꯣꯏꯒꯤ ꯑꯐꯕ ꯀꯦꯟꯗꯤꯗꯦꯠ ꯃꯇꯤꯛ ꯆꯥꯕ ꯑꯩꯈꯣꯏꯒꯤ ꯇꯨꯡꯒꯤ ꯐꯨꯔꯨꯞꯀꯤꯗꯃꯛꯇ, ꯇꯨꯡꯒꯤ ꯑꯩꯈꯣꯏꯒꯤ ꯏꯆꯥ ꯏꯁꯨꯒꯤꯗꯃꯛꯇ ꯈꯟꯒꯗꯕ ꯃꯤ ꯊꯥꯒꯠꯍꯧꯗꯕꯗꯨꯒꯤꯅꯤ ꯉꯁꯤ ꯑꯩꯈꯣꯏ ꯆꯩꯊꯦꯡ ꯐꯪꯉꯤꯁꯦ꯫ ꯏꯁꯦꯡ ꯁꯦꯡꯅ ꯍꯥꯏꯔꯀꯥꯟꯗ ꯑꯩ ꯃꯌꯥꯝ ꯑꯃ ꯑꯃ ꯅꯠꯇꯦ, ꯑꯩ ꯁꯦꯡꯅ ꯍꯥꯏꯖꯒꯦ, ꯍꯟꯗꯛꯀꯤ ꯃꯌꯣꯜꯒꯤ ꯈꯣꯡꯆꯠ ꯑꯃꯈꯛ ꯆꯠꯈꯤꯕꯗꯣ, ꯑꯗꯨꯗ ꯃꯌꯥꯝ ꯑꯗꯨꯝ ꯁꯦꯡꯅ ꯈꯪꯕꯤꯌꯨ꯫ ꯃꯣꯏꯒꯤ ꯕꯨꯛꯂꯦꯠ ꯑꯃ ꯌꯦꯟꯕꯗꯣ ꯃꯌꯥꯝ ꯑꯗꯨꯝ ꯄꯥꯕꯤꯌꯨ꯫ ꯑꯗꯨꯗ ꯌꯥꯝ ꯏꯁꯦꯡ ꯁꯦꯡꯅ ꯍꯥꯏꯕꯅꯤ, ꯑꯩꯈꯣꯏ ꯍꯧꯖꯤꯛꯇꯤ ꯏꯂꯦꯛꯁꯟ ꯌꯥꯎꯔꯁꯤ, ꯏꯟꯗꯤꯌꯥꯒꯤ ꯏꯂꯦꯛꯇꯣꯔꯦꯠ ꯄꯣꯂꯤꯇꯤꯛꯁꯇ ꯑꯩꯈꯣꯏ ꯌꯥꯎꯒꯗꯧꯕꯅꯤ꯫ ꯑꯗꯨꯗꯨꯒ ꯑꯩꯈꯣꯏꯒꯤ ꯃꯇꯤꯛ ꯆꯥꯕ ꯃꯤꯍꯨꯠ ꯊꯥꯒꯠꯂꯒ ꯇꯨꯡꯒꯤ ꯐꯨꯔꯨꯞꯀꯤꯗꯃꯛꯇ, ꯇꯨꯡꯒꯤ ꯑꯩꯈꯣꯏꯒꯤꯗꯃꯛꯇ ꯈꯜꯂꯒ ꯑꯗꯨꯒꯨꯝꯕ ꯃꯤ, ꯑꯗꯨꯒꯨꯝꯕ ꯀꯦꯟꯗꯤꯗꯦꯠ, ꯑꯗꯨꯒꯨꯝꯕ ꯄꯥꯔꯇꯤꯗꯨꯗ ꯑꯩꯈꯣꯏ ꯁꯧꯒꯠꯄ ꯑꯃ ꯃꯊꯧ ꯇꯥꯏ꯫